ꯑꯁꯂꯥꯝ ꯑꯂꯩꯀꯨꯝ꯫ ꯍꯦꯜꯂꯣ ꯃꯌꯥꯝ, ꯀꯝ ꯇꯧꯅꯔꯤꯒꯦ? Good evening. ꯑꯗꯣ ꯑꯩꯁꯤ ꯊꯣꯛꯀꯦ ꯍꯥꯏꯅꯅꯦ, ꯍꯧꯖꯤꯛ ꯗ꯭ꯌꯨꯇꯤ ꯃꯆꯥ ꯑꯃ ꯂꯥꯛꯂꯦ꯫ ꯑꯩꯈꯣꯏ ꯀꯄꯤꯜꯒꯤ ꯗ꯭ꯔꯥꯏꯚꯔꯗꯨ ꯃꯁꯥ ꯉꯝꯗ꯭ꯔꯦ, ꯃꯗꯨꯅ ꯑꯩꯅ ꯑꯦꯌꯥꯔꯄꯣꯔꯠ ꯆꯠꯄ ꯃꯊꯧ ꯇꯥꯔꯦ꯫ ꯉꯁꯤ ꯑꯦꯌꯥꯔꯄꯣꯔꯠ ꯇ꯭ꯔꯤꯞ ꯑꯃ ꯂꯩ꯫ ꯍꯧꯖꯤꯛ ꯊꯣꯛꯑꯅꯤ, ꯃꯤꯅꯤꯠ ꯄꯨꯡ 5ꯗꯅꯤ ꯊꯣꯛꯀꯗꯧꯔꯤꯕ꯫ ꯑꯗꯣ ꯄꯥꯎ ꯁꯨꯝ ꯈꯛꯇꯪ, ꯄꯥꯎꯕꯨꯗꯤ ꯑꯗꯨ ꯌꯥꯝꯅ ꯑꯍꯦꯟꯕ ꯕ꯭ꯔꯦꯀꯤꯡꯁꯤ ꯀꯔꯤꯝꯇ ꯂꯥꯛꯇꯦ꯫ ꯕꯁ ꯍꯧꯖꯤꯛꯀꯤ ꯀꯇꯔ ꯃꯅꯨꯡꯗ ꯅꯍꯥꯟ ꯃꯃꯥꯡꯉꯩꯗ 23 ꯖꯨꯟꯗ ꯏꯔꯥꯟꯒꯤ ꯇꯔꯞꯇꯒꯤ ꯃꯤꯁꯥꯏꯜ ꯑꯦꯇꯦꯛ ꯇꯧꯈꯤꯕꯗꯣ, ꯑꯗꯨꯗ ꯁꯣꯛꯄꯒꯤꯗꯣ ꯄꯦꯟꯇꯥꯒꯣꯟꯗꯒꯤꯁꯨ ꯑꯗꯨꯒꯤꯗꯣ ꯑꯦꯛꯁꯦꯞ ꯇꯧꯔꯛꯂꯦ꯫ ꯄꯦꯟꯇꯥꯒꯣꯟ, ꯋꯥꯏꯠ ꯍꯥꯎꯁ ꯑꯃ ꯑꯃ ꯑꯃꯦꯔꯤꯀꯥꯗꯒꯤꯁꯨ ꯃꯈꯣꯏꯒꯤ ꯄꯣꯠꯁꯤꯃ ꯅꯨꯛꯁꯥꯟ ꯑꯣꯏꯈ꯭ꯔꯦ ꯍꯥꯏꯕꯁꯦ ꯃꯈꯣꯏ ꯃꯆꯤꯟꯗꯩ ꯍꯧꯖꯤꯛ ꯁ꯭ꯋꯤꯀꯥꯔ ꯇꯧꯔꯛꯂꯦ꯫ ꯑꯦꯛ ꯅꯝꯕꯔ꯫ ꯗꯨꯏ ꯅꯝꯕꯔꯗ ꯒꯥꯖꯥ ꯃꯅꯨꯡꯗ ꯃꯤꯁꯦ ꯍꯧꯖꯤꯛ 65, ꯑꯗꯨꯗꯩꯗꯤ ꯆꯥꯛ ꯂꯧꯐꯝꯗꯅꯕꯨ ꯃꯤ 30 ꯐꯤꯂꯤꯁꯇꯤꯅꯤ ꯁꯍꯤꯗ ꯑꯣꯏꯔꯤꯁꯦ꯫ ꯗꯨꯏ ꯅꯝꯕꯔ ꯄꯥꯎ ꯑꯗꯨꯝ ꯂꯩꯔꯦ꯫ ꯇꯤꯟ ꯅꯝꯕꯔꯅꯕꯨ ꯍꯧꯖꯤꯛꯀꯤ ꯁꯤꯁꯐꯥꯌꯔꯁꯤ ꯄꯜꯂꯤꯁꯤ ꯍꯧꯖꯤꯛ ꯋꯥ ꯑꯃꯈꯛꯇꯇꯅꯤ꯫ ꯁꯤꯁꯐꯥꯌꯔ ꯂꯣꯏꯅ ꯌꯥꯅꯔꯦ, ꯂꯣꯏꯅ ꯃꯤ ꯊꯥꯗꯣꯛꯄ, ꯊꯥꯖꯤꯟꯕ, ꯑꯗꯨꯗꯩꯗꯤ ꯑꯆꯥ ꯑꯊꯛ ꯆꯪꯂꯛꯄ ꯂꯣꯏꯅ ꯌꯥꯅꯔꯦ꯫ ꯕꯁ ꯄꯜꯂꯤꯁꯤ ꯀꯗꯥꯏꯗꯅꯣ ꯍꯥꯏꯕꯗ, ꯏꯖꯔꯥꯌꯦꯜꯕꯨ ꯍꯥꯏꯔꯤꯁꯤ ꯒꯥꯖꯥ ꯁ꯭ꯇ꯭ꯔꯤꯞꯇꯒꯤ IDFꯀꯤ ꯂꯥꯟꯃꯤꯁꯤ ꯂꯧꯊꯣꯛꯈꯤꯁꯤꯅꯤ꯫ ꯑꯁꯤꯗꯅꯤ ꯍꯧꯖꯤꯛ ꯍꯃꯥꯁꯅ ꯍꯥꯏꯔꯤꯁꯤꯅꯕꯨ, ꯒꯥꯖꯥ ꯁ꯭ꯇ꯭ꯔꯤꯞꯇ ꯂꯥꯟ ꯂꯦꯞꯄꯗꯤ, ꯁꯤꯁꯐꯥꯌꯔ ꯑꯣꯏꯔꯗꯤ, ꯅꯪꯒꯤ ꯃꯤ ꯊꯥꯗꯣꯛꯑꯗꯤ, ꯒꯥꯖꯥ ꯊꯥꯗꯣꯛꯂꯒ ꯆꯠꯈ꯭ꯔꯣ, ꯄꯥꯔꯃꯅꯦꯟ ꯁꯤꯁꯐꯥꯌꯔ ꯑꯣꯏꯈ꯭ꯔꯣ ꯁꯤꯅꯤ ꯍꯥꯏꯔꯤꯁꯦ꯫ ꯑꯁꯤ ꯌꯥꯗ꯭ꯔꯤꯕꯅꯤ꯫ ꯏꯖꯔꯥꯌꯦꯜꯒꯤ ꯃꯈꯣꯏꯒꯤ ꯗꯤꯐꯦꯟꯁ ꯃꯤꯅꯤꯁꯇꯔ ꯑꯣꯏꯒꯦꯔꯥ, ꯅꯦꯇꯟꯌꯥꯍꯨ ꯑꯣꯏꯒꯦꯔꯥ, ꯏꯖꯔꯥꯌꯦꯜ ꯀꯥꯠꯖ ꯑꯣꯏꯒꯦꯔꯥ, ꯑꯁꯤ ꯃꯈꯩꯁꯤꯅ ꯁꯤꯒꯤ ꯋꯥꯁꯤ ꯁꯨꯛꯌꯥ ꯌꯥꯗꯦ꯫ ꯍꯧꯖꯤꯛꯀꯤ ꯃꯈꯣꯏꯅ ꯍꯥꯏꯔꯤꯁꯤꯅꯕꯨ ꯃꯥꯔꯛ ꯑꯩꯈꯣꯏꯒꯤ ꯀꯣꯔꯤꯗꯣꯔ ꯍꯥꯏꯅ ꯑꯃꯈꯛ ꯂꯩꯈ꯭ꯔꯤꯁꯦ, ꯃꯣꯔꯛ ꯀꯣꯔꯤꯗꯣꯔ ꯍꯥꯏꯕ꯭ꯔꯥ, ꯑꯁꯤꯗꯒꯤ ꯃꯈꯣꯏ ꯊꯥꯗꯣꯛꯂꯣꯏꯁꯤꯅꯤ꯫ ꯑꯁꯤꯗꯅꯤ ꯍꯧꯖꯤꯛ ꯄꯜꯂꯤꯁꯦ꯫ ꯃꯗꯨꯗꯩꯗꯤ ꯍꯧꯖꯤꯛ ꯔꯁꯤꯌꯥꯒꯤ ꯐꯣꯔꯦꯟ ꯃꯤꯅꯤꯁꯇꯔ ꯃꯥꯏꯀꯩ ꯃꯔꯤꯗ ꯅꯣꯔꯠ ꯀꯣꯔꯤꯌꯥꯗ ꯀꯤꯝ ꯖꯤꯡꯒꯁꯨ ꯉꯁꯤ ꯎꯅꯩ꯫ ꯎꯅꯗꯅ ꯑꯩꯈꯣꯏꯒꯤ ꯍꯧꯖꯤꯛꯀꯤ ꯃꯤꯗꯜ ꯏꯁꯇ ꯊꯣꯛꯂꯤꯕ ꯋꯥꯊꯣꯛ ꯇꯨꯊꯣꯛ ꯑꯃ ꯑꯁꯤꯒꯤ ꯋꯥꯁꯤ ꯂꯣꯏ ꯇꯥꯟꯅꯩ, ꯈꯪꯉꯤꯕ꯭ꯔꯥꯅꯦ? ꯃꯅꯨꯡꯗ ꯑꯝꯇ ꯈꯣꯝꯃꯤꯕꯅꯤ, ꯑꯝꯇ ꯑꯣꯏꯕ ꯍꯥꯏꯅ꯫ ꯔꯁꯤꯌꯥꯅꯦ, ꯆꯤꯟꯅꯦ, ꯑꯗꯨꯗꯩꯗꯤ ꯅꯣꯔꯠ ꯀꯣꯔꯤꯌꯥꯅꯦ, ꯏꯔꯥꯟꯅꯦ, ꯏꯔꯥꯟꯒꯤ ꯐꯨꯜ ꯁꯞꯄꯣꯔꯠꯇꯅꯤ꯫ ꯃꯈꯣꯏꯁꯦ ꯏꯔꯥꯟ ꯊꯥꯗꯣꯛꯄ ꯌꯥꯗꯦ꯫ ꯑꯗꯨꯅ ꯃꯌꯥꯝ ꯂꯥꯟꯅ ꯈꯜꯂꯤꯗꯨ ꯈꯜꯕꯤꯒꯅꯨ, ꯏꯔꯥꯟꯒꯤ ꯐꯨꯜ ꯁꯞꯄꯣꯔꯠꯇꯅꯤ꯫ ꯑꯗꯨ ꯑꯩꯈꯣꯏꯒꯤ ꯎꯝꯃꯥ ꯃꯈꯩꯁꯤꯗꯤ ꯀꯔꯤ ꯍꯥꯏꯔꯨꯅꯤ, ꯂꯣꯏꯅ ꯃꯆꯤꯜ ꯃꯦꯟꯗꯅ ꯂꯩꯈ꯭ꯔꯦ꯫ ꯑꯗꯣ ꯍꯧꯖꯤꯛ ꯒꯥꯖꯥ ꯃꯅꯨꯡꯗꯁꯨ ꯑꯗꯨꯝ, ꯑꯗꯨꯗꯩꯗꯤ ꯂꯦꯕꯅꯟꯗꯁꯨ ꯁꯤꯁꯐꯥꯌꯔ ꯊꯨꯒꯥꯏꯔꯒ ꯁꯥꯎꯠ ꯂꯦꯕꯅꯟꯗ ꯗ꯭ꯔꯣꯟ ꯑꯦꯇꯦꯛꯇ ꯃꯤꯑꯣꯏ ꯑꯃ, ꯃꯤ ꯃꯉꯥ ꯑꯃ ꯌꯥꯝ ꯁꯥꯊꯤꯅ ꯖꯈꯝ ꯑꯣꯏꯕꯩ ꯋꯥꯅꯤ꯫ ꯄꯥꯎ ꯑꯜ ꯖꯖꯤꯔꯥꯗꯁꯨ ꯂꯥꯛꯂꯦ, ꯃꯥꯗ꯭ꯔꯩꯗꯤ ꯑꯇꯩ ꯑꯇꯩꯗꯁꯨ ꯂꯥꯛꯂꯦ꯫ ꯑꯁꯤ ꯈꯛꯇꯅꯤ ꯍꯧꯖꯤꯛꯀꯤ ꯕ꯭ꯔꯦꯀꯤꯡ ꯑꯞꯗꯦꯠ ꯍꯥꯏꯕꯕꯨ, ꯑꯇꯩꯗꯤ ꯑꯞꯗꯦꯠ ꯀꯔꯤꯝꯇ ꯂꯩꯇꯦ꯫ ꯑꯗꯨꯗꯩꯗꯤ ꯑꯩꯈꯣꯏꯔꯣꯝꯒꯤ ꯄꯥꯎ ꯈꯔ ꯑꯃꯁꯨ ꯂꯩ, ꯑꯩꯈꯣꯏ ꯀꯁꯥꯔꯂꯣꯝꯒꯤ ꯄꯥꯎ꯫ ꯑꯗꯨꯅꯕꯨ ꯑꯩꯈꯣꯏꯒꯤ ꯏꯂꯦꯛꯁꯟꯒꯤ ꯃꯇꯥꯡꯗ ꯑꯣꯏ ꯃꯥꯜꯂꯦ, GP ꯈꯜꯕꯩ ꯃꯇꯥꯡꯗ ꯑꯣꯏ ꯃꯥꯜꯂꯦ, ꯐꯨꯅꯩ ꯆꯩꯅꯩ ꯍꯥꯏꯅꯁꯨ ꯇꯥꯏ꯫ ꯑꯗꯨꯗꯩꯗꯤ ꯑꯇꯣꯞꯄ ꯀꯩꯅꯣꯝ ꯑꯃꯅꯁꯨ GP ꯈꯔ ꯑꯩꯈꯣꯏꯒꯤ ꯄꯥꯏꯈꯤꯕꯒꯤ ꯋꯥꯅꯤꯀꯣ, ꯄꯟꯆꯥꯌꯠ ꯈꯔ ꯍꯥꯏꯕꯗꯣ, ꯑꯗꯨ ꯈꯔ ꯄꯥꯏꯈꯤꯕ ꯑꯗꯨꯝ ꯄꯥꯎ ꯈꯔ ꯂꯥꯛꯏ꯫ ꯑꯗꯨ ꯈꯛꯇꯅꯤꯅ ꯑꯩꯒꯤꯗꯤ ꯃꯗꯨ ꯒꯖꯥ ꯃꯅꯨꯡꯁꯤꯗ ꯍꯧꯖꯤꯛ ꯍꯃꯥꯁꯁꯨ ꯐꯨꯜ ꯑꯦꯛꯇꯤꯞꯅꯤ꯫ ꯑꯗꯨꯒꯤ ꯃꯊꯛꯇ ꯍꯃꯥꯁꯁꯨ ꯍꯧꯖꯤꯛ ꯍꯥꯏꯔꯤꯕ ꯍꯃꯥꯁꯀꯤ ꯇꯔꯞꯇꯒꯤꯁꯨ ꯁꯤꯒꯤ ꯑꯩꯈꯣꯏꯅ ꯍꯥꯏꯔꯤꯕ ꯃꯈꯩꯁꯤ ꯌꯥꯗꯕ ꯇꯥꯔꯒꯗꯤ ꯁꯤꯁꯐꯥꯌꯔ ꯇꯧꯕꯒꯤ ꯃꯊꯧ ꯇꯥꯗꯦ ꯍꯥꯏꯅ, ꯁꯤꯁꯐꯥꯌꯔ ꯂꯥꯒꯤꯗꯦ ꯍꯥꯏꯅ꯫ ꯑꯗꯨꯒ ꯏꯔꯥꯟꯗ ꯆꯩꯅꯥꯅ ꯈꯨꯠꯁꯨ ꯈꯨꯠꯂꯥꯏ J-10C, ꯑꯗꯨꯒꯤ ꯃꯇꯨꯡꯗ J-20A ꯍꯥꯏꯅ ꯑꯇꯣꯞꯄ ꯃꯃꯤꯡ ꯑꯃꯁꯨ, ꯖꯦꯠ ꯐꯥꯏꯇꯔ ꯑꯃꯁꯨ, ꯑꯗꯨꯁꯨ ꯄꯤꯕꯒꯤ ꯋꯥꯔꯤ ꯀꯟꯅ ꯁꯥꯟꯅꯔꯤ ꯍꯧꯖꯤꯛ ꯏꯔꯥꯟꯒ꯫ ꯑꯗꯣ ꯃꯈꯥ ꯇꯥꯕ ꯄꯥꯎꯁꯤ ꯑꯀꯨꯞ ꯑꯀꯨꯞꯄꯁꯤ ꯃꯌꯥꯝ ꯑꯃꯅꯤ, ꯑꯇꯩ ꯑꯇꯩꯒꯤ ꯑꯗꯨꯗꯤ ꯁꯝꯖꯜꯂꯔꯣꯏꯒꯦ꯫ ꯀꯔꯤ ꯑꯩꯁꯨ ꯃꯇꯝꯁꯤꯅ ꯌꯥꯗ꯭ꯔꯦ꯫ ꯑꯁꯤ ꯍꯥꯏꯔꯒ ꯉꯁꯤꯒꯤꯗꯤ ꯂꯣꯏꯖꯔꯦ꯫ ꯍꯣꯔꯦꯟ ꯂꯥꯏꯚ ꯊꯣꯛꯂꯛꯄꯗ ꯑꯇꯩ ꯑꯇꯩ ꯕꯤꯖꯥ ꯇꯨꯖꯥ ꯃꯥꯗ꯭ꯔꯦꯗꯤ ꯄꯥꯎ ꯂꯥꯡꯁꯨ ꯈꯔ ꯑꯃꯒ ꯑꯗꯨꯝ ꯃꯤꯛꯁꯇ ꯇꯧꯔꯁꯤ꯫ ꯍꯧꯖꯤꯛꯀꯤꯗꯤ ꯁꯤꯗ ꯂꯣꯏꯖꯔꯦ꯫ ꯁꯂꯥꯝ ꯑꯂꯩꯀꯨꯝ꯫